ꯁꯤꯡꯖꯨ ꯃꯆꯜꯁꯦ ꯉꯁꯤ ꯅꯣꯡꯃꯥꯏꯖꯤꯡ ꯁꯟꯗꯦꯗ ꯁꯤꯡꯖꯨꯁꯦ ꯐꯖꯔꯅꯤ, ꯏꯁꯄꯤꯁꯦꯜ ꯁꯤꯡꯖꯨ꯫ ꯍꯋꯥꯏꯒ ꯉꯥꯆꯤꯛ ꯃꯀꯣꯛꯀ ꯃꯁꯣꯔꯤꯒ ꯊꯣꯡꯕ ꯑꯃ ꯇꯧꯔꯅꯦꯕ꯫ ꯑꯗ ꯁꯤꯡꯖꯨꯁꯦ ꯄꯄꯟꯁꯨ ꯉꯁꯤ ꯂꯩꯅꯤ꯫ ꯄꯄꯟꯗꯣ ꯍꯟꯗꯛ ꯀꯔꯤ ꯍꯥꯏ, ꯃꯥꯟꯗꯣꯞꯇ ꯚꯟꯗ꯭ꯔꯥ ꯆꯥꯕ ꯆꯠꯄ꯫ ꯑꯗꯣ ꯄꯄꯟ ꯂꯩꯇ꯭ꯔꯗꯤ ꯅꯨꯡꯉꯥꯏꯇꯦ꯫ ꯄꯄꯟꯁꯨ ꯌꯥꯝ ꯄꯥꯝꯖꯩ ꯊꯋꯥꯏꯅ꯫ ꯑꯗꯣ ꯇꯧꯊꯗꯧꯔꯦ ꯍꯧꯖꯤꯛ ꯁꯤꯡꯖꯨ ꯃꯆꯜꯁꯦ꯫ ꯃꯥ ꯕꯖꯥꯔ ꯆꯠꯈꯤꯕ ꯑꯃ ꯂꯥꯛꯑꯦ꯫ ꯊꯧꯖꯤꯜꯂꯛꯄꯅ ꯍꯥꯜꯂꯤꯅꯦ꯫ ꯊꯧꯖꯤꯜꯂꯛꯄꯅ ꯍꯥꯜꯂꯕꯣ ꯅꯪ? ꯑꯣ, ꯅꯪ ꯕꯖꯥꯔꯗꯩ ꯐꯪꯉꯕꯣ? ꯑꯗꯨꯗꯤ ꯃꯊꯛꯇ ꯄꯨꯈꯠꯈ꯭ꯔꯣ ꯑꯦꯄꯜꯗꯨꯗꯤ꯫ ꯑꯦꯄꯜ ꯈꯛꯇꯪ ꯇꯞꯈꯤꯕ ꯑꯩꯅ꯫ ꯍꯩ ꯔꯥ ꯑꯝꯐꯥꯎ ꯂꯩꯇ꯭ꯔꯦꯕ꯫ ꯍꯣꯏꯅꯦ, ꯄꯨꯔꯛꯑꯣ, ꯄꯨꯔꯛꯑꯣ꯫ ꯄꯨꯔꯛꯑꯣ ꯂꯥꯎ꯫ ꯈꯥꯃꯦꯟꯁꯤꯁꯨꯅꯦ, ꯅꯍꯥꯟ ꯀꯦꯖꯤ 1 ꯂꯩꯔꯛꯄꯗꯣ ꯑꯃꯨꯛꯇ ꯂꯣꯏꯈ꯭ꯔꯦ꯫ ꯀꯦꯖꯤ 1 ꯃꯈꯥꯏꯔ ꯀꯩꯅꯣ ꯂꯩꯔꯛꯄ ꯈꯥꯃꯦꯟ ꯕꯨꯅꯥ ꯑꯃꯨꯛꯇ ꯂꯣꯏꯔꯦ꯫ ꯑꯃꯨꯛꯀ ꯇꯞꯄꯤꯕ ꯑꯩꯅ꯫ ꯑꯩ ꯈꯥꯃꯦꯟ ꯕꯨꯅꯥꯗꯣ ꯄꯨꯔꯛꯑꯣ, ꯉꯁꯤꯁꯨ ꯆꯥꯒꯦꯅ꯫ ꯁꯦ ꯕꯪꯒ꯭ꯂꯥꯗꯦꯁꯀꯤ ꯑꯦꯄꯜꯅꯤ꯫ ꯑꯁꯦꯡꯕꯅꯤ꯫ ꯑꯩ ꯂꯨꯄꯥꯗꯨꯒꯤ ꯑꯦꯄꯜ ꯃꯔꯥ ꯍꯥꯏꯅ ꯑꯪꯒ ꯂꯧꯊꯣꯛꯑ ꯆꯥꯔꯦ ꯂꯨꯄꯥ ꯗꯨꯀꯥꯟꯗꯩ꯫ ꯀꯦꯖꯤ ꯀꯌꯥꯅꯣ ꯁꯦ? ꯀꯦꯖꯤ 1ꯈꯛꯂꯣ? ꯑꯩ ꯗꯨꯀꯥꯟꯗꯩ ꯑꯗꯨꯝ ꯂꯧ ꯆꯥꯕꯅꯤ꯫ ꯈꯥꯃꯦꯟ ꯊꯤꯡꯉꯕꯣ? ꯏꯃꯥ ꯏꯕꯦꯝꯃ꯫ ꯈꯥꯃꯦꯟ ꯊꯤꯡꯉꯤꯅ ꯀꯩꯒꯤ? ꯅꯠꯇꯦ, ꯁꯅꯥꯒꯤꯅꯤꯅꯦ꯫ ꯃꯈꯣꯡ ꯅꯥꯕꯩꯅꯦ, ꯍꯥꯀꯠꯆꯕꯩ ꯅꯠꯇꯦ꯫ ꯅꯪꯒꯤ ꯉꯥꯗꯣ ꯄꯨꯈꯠꯂꯣ ꯃꯊꯛꯇ, ꯑꯩ ꯆꯥꯝꯈꯤꯒꯦ꯫ ꯃꯃꯥꯗꯣ ꯃꯁꯣꯔꯤ ꯆꯥꯝꯈꯠꯈ꯭ꯔꯦ꯫ ꯑꯋꯥ ꯐꯗꯤꯒꯣꯝꯒꯗꯣ ꯄꯨꯈꯠꯂꯣ꯫ ꯁꯤꯡꯖꯨꯗꯁꯨ ꯈꯔ ꯍꯥꯞꯄ ꯌꯥꯔꯅꯤ ꯅꯪ ꯑꯋꯥ ꯐꯗꯤꯒꯣꯝꯁꯦ꯫ ꯈꯥꯃꯦꯟ ꯀꯩ ꯆꯥꯕ ꯌꯥꯗꯦ ꯍꯥꯏꯔꯛꯄ꯭ꯔꯥꯅꯦ, ꯁꯅꯥ? ꯈꯥꯃꯦꯟꯁꯦ ꯑꯩ ꯕꯨꯅꯥ ꯇꯥꯎꯒꯦ ꯇꯧꯔꯤꯅꯤ꯫ ꯈꯥꯃꯦꯟ ꯀꯔꯤ? ꯄꯥꯝꯖꯕꯅꯤꯅꯦ ꯁꯅꯥꯁꯨ ꯈꯥꯃꯦꯟꯁꯦ, ꯏꯃꯥ꯫ ꯃꯆꯥ ꯃꯆꯥꯅꯦ ꯍꯥꯏꯕꯅꯤ, ꯌꯥꯝ ꯆꯥꯎꯗꯦ ꯍꯥꯏꯕꯅꯤ꯫ ꯏꯃꯥ, ꯑꯃꯨꯛ ꯂꯦꯝꯍꯟꯗꯣꯔꯦꯅꯦ꯫ ꯂꯣꯏ ꯇꯧꯁꯜꯂꯣ ꯑꯃꯨꯛꯇꯗ꯫ ꯑꯅꯤ ꯈꯛꯇꯪ ꯂꯧꯒꯦ ꯍꯥꯏꯗꯣ ꯁꯦ꯫ ꯑꯃꯈꯛꯇꯅꯦ ꯂꯨꯄꯥ 40꯫ ꯑꯍꯨꯝ ꯂꯧꯕꯗꯨꯒ 100, ꯂꯨꯄꯥ 20 ꯇꯥꯕꯗꯨꯒꯅꯦ ꯂꯧꯁꯜꯂꯕ ꯖꯥꯎ ꯑꯣꯏꯅ꯫ ꯉꯥꯆꯤꯛ ꯃꯀꯣꯛ, ꯃꯀꯣꯛ ꯃꯔꯨ ꯆꯨꯞꯅꯕ ꯄꯥꯝꯕꯁꯤꯡ ꯂꯣꯏ ꯆꯨꯞꯅ ꯌꯥꯔꯦ ꯐꯖꯅ꯫ ꯁꯦ, ꯑꯩꯈꯣꯏ ꯃꯥꯟꯗꯧꯁꯦ ꯄꯨꯔꯥ ꯕꯖꯥꯔ ꯐꯝꯕ ꯃꯥꯟꯗ꯭ꯔꯥ ꯌꯦꯡꯉꯨ, ꯀꯩꯊꯦꯜꯗꯒ ꯁꯤꯡꯖꯨꯒꯤ ꯂꯥꯡꯈꯠꯂꯛꯄꯒꯤꯗꯣ꯫ ꯑꯗꯣ ꯃꯥꯟꯗ꯭ꯔꯥ ꯌꯦꯡꯉꯨ, ꯃꯅꯥꯁꯤꯅ ꯄꯨꯔꯥ ꯀꯣꯏꯁꯤꯟꯈꯔꯦ ꯑꯩꯈꯣꯏ ꯃꯥꯟꯗꯧꯗ꯫ ꯁꯤꯒ ꯂꯩꯔꯤꯁꯦ ꯏꯀꯥꯏꯊꯕꯤꯗꯣ ꯂꯩꯔꯦ, ꯂꯩꯈꯃꯥꯟ ꯐꯖꯈ꯭ꯔꯦ ꯑꯣꯟꯊꯣꯛꯅ꯫ ꯑꯩꯈꯣꯏ ꯅꯦꯅꯦ ꯃꯣꯏ ꯃꯟꯕꯤꯔꯛꯄꯁꯦ, ꯅꯦꯅꯦ ꯍꯣꯏꯅ, ꯅꯦꯅꯦꯁꯨ ꯌꯥꯎꯔꯝꯒꯅꯤ ꯃꯅꯥ ꯊꯤꯕ꯫ ꯑꯗꯣ ꯇꯣꯅꯤꯡꯈꯣꯛꯅ ꯌꯥꯝꯕꯅ꯫ ꯁꯤꯅ, ꯑꯁꯤꯅ ꯑꯩꯈꯣꯏ ꯌꯨꯝꯗꯩꯅꯤ꯫ ꯑꯩꯈꯣꯏꯒꯤꯅꯦ ꯇꯣꯅꯤꯡꯈꯣꯛꯇꯣ ꯂꯣꯏ ꯁꯦꯡꯈ꯭ꯔꯦꯕ꯫ ꯑꯗꯣ ꯃꯔꯥ ꯐꯨꯛꯂꯛꯄꯩꯅꯤ ꯉꯔꯥꯡ ꯃꯥꯟꯙꯧꯅ꯫ ꯀꯩꯅꯣ ꯇꯧꯕꯗ, ꯎꯔꯤꯒꯤ ꯀꯩꯅꯣꯝ ꯇꯧꯕꯗ ꯍꯥꯏꯔ? ꯎꯔꯤ ꯊꯥꯗꯒꯤ ꯇꯧꯕ꯫ ꯅꯨꯡꯁꯤꯠꯅ ꯌꯨꯕꯤ ꯂꯥꯏꯕꯛꯇꯒꯤ ꯀꯦꯜꯂꯤ꯫ ꯎꯔꯤ ꯊꯥꯗꯩ ꯇꯧꯕꯗ ꯐꯨꯛꯂꯛꯄ꯫ ꯉꯥ ꯉꯧꯈꯠꯀꯦ ꯇꯧꯔꯤꯅꯤ꯫ ꯃꯥꯟꯙꯧ ꯇꯌꯥꯔꯤ ꯇꯧꯈ꯭ꯔꯦ꯫ ꯑꯗꯣ ꯍꯣꯔꯦꯟ ꯂꯣꯏꯁꯤꯜꯂꯛꯄꯩꯗꯨꯗ ꯌꯦꯡꯉꯁꯤ ꯁꯤꯡꯖꯨꯁꯦ꯫ ꯐꯖꯗꯣꯔꯤ ꯐꯖꯅ꯫ ꯁꯤꯗꯅꯤ꯫ ꯌꯦꯡꯉꯨꯅꯦ, ꯀꯌꯥꯝ ꯁꯥꯊꯤꯅ ꯐꯖꯔꯒꯦ ꯌꯦꯡꯉꯨ꯫ ꯃꯔꯣꯏꯁꯦ, ꯃꯔꯣꯏ ꯃꯄꯥꯡꯁꯨ ꯂꯣꯏ ꯁꯨꯔꯕꯅꯤꯅꯅꯦ꯫ ꯑꯗꯨꯒ ꯑꯗꯨ ꯁꯦ ꯑꯩꯈꯣꯏ ꯄꯄꯟꯅ ꯍꯥꯏꯕꯅꯦ, ꯁꯤꯡꯁꯦ ꯁꯤꯡꯖꯨꯗ ꯍꯥꯞꯄꯒ ꯄꯄꯟꯅ ꯀꯌꯥꯝ ꯍꯥꯎꯏ ꯌꯦꯡꯉꯣ ꯍꯥꯏꯗꯣ ꯌꯦꯡꯉꯅꯤ꯫ ꯑꯩꯈꯣꯏꯒꯤ ꯏꯕꯣꯛꯇꯣ ꯌꯥꯝ ꯍꯥꯎ ꯍꯥꯎꯅ ꯀꯩꯅꯣ ꯇꯧꯅ, ꯀꯩ ꯍꯥꯏ ꯃꯥꯟꯗꯧ? ꯍꯥꯎ ꯍꯥꯎꯅ ꯑꯍꯥꯎꯕꯇ ꯇꯧꯅ ꯀꯩꯗ ꯀꯩ ꯍꯥꯞꯄꯗꯣ ꯑꯗꯣ ꯌꯦꯡꯉꯅꯤ꯫ ꯑꯍꯥꯟꯕꯅꯤ ꯆꯥꯗꯣꯏꯁꯦ ꯁꯤꯡ ꯍꯥꯞꯄꯒ꯫ ꯑꯗꯣ ꯃꯔꯣꯏꯁꯦ ꯁꯣꯏꯕ ꯂꯣꯏꯔꯦ꯫ ꯃꯥꯗꯣ ꯂꯣꯏꯁꯜꯂꯛꯑꯦꯀꯣ꯫ ꯃꯔꯣꯏ ꯃꯄꯥꯡ ꯁꯣꯏꯕ ꯂꯣꯏꯔꯦ꯫ ꯑꯉꯧꯕ ꯈꯔ ꯋꯥꯠꯂꯤ, ꯀꯣꯕꯤ ꯋꯥꯠꯂꯤꯔ ꯈꯪꯗꯦ꯫ ꯃꯅꯨꯡꯗ ꯂꯩ, ꯃꯅꯨꯡꯗꯗꯤ ꯉꯧꯏ ꯁꯤꯗꯤ꯫ ꯃꯅꯨꯡꯗ, ꯑꯣ, ꯃꯤꯂꯥꯏꯗ꯭ꯔꯤꯗꯨꯅꯅꯤ꯫ ꯁꯤ ꯐꯖꯅ ꯇꯣꯠꯇ꯭ꯔꯤꯗꯨꯅꯅꯤ꯫ ꯀꯅꯥꯒꯤ ꯕꯣꯅꯥꯂꯤ ꯍꯣꯏꯗ? ꯁꯤꯡꯖꯨ ꯍꯥꯏꯔꯣ? ꯑꯣ, ꯃꯥꯗꯣ ꯁꯤ ꯐꯧꯔꯨꯗꯣꯏꯔꯣ? ꯁꯨꯃꯥꯡꯗ? ꯑꯣ꯫ ꯅꯧꯊꯅꯕꯅꯤ꯫ ꯑꯣ, ꯑꯣ꯫ ꯑꯁ, ꯁꯤꯡꯁꯨ ꯌꯦꯡꯉꯨꯅꯦ꯫ ꯁꯤꯡꯁꯦ ꯍꯥꯞꯄꯤꯁꯦ꯫ ꯅꯧꯊꯔꯒ ꯍꯥꯎꯕ ꯍꯦꯜꯂꯤ꯫ ꯃꯣꯟ ꯃꯣꯟ ꯂꯥꯎꯔꯛꯀꯅꯤ ꯌꯥꯝꯅ꯫ ꯑꯩ ꯌꯥꯕꯩꯅꯦ ꯃꯣꯟ ꯃꯣꯟ ꯀꯥꯏ꯫ ꯃꯅꯤꯅꯦ꯫ ꯅꯣꯏ ꯊꯥꯖꯔꯣꯏ, ꯑꯩꯅꯦ ꯀꯣꯟꯅꯝꯗꯅꯦ ꯀꯣꯕꯤ ꯇꯪꯈꯥꯏ ꯑꯃꯒ ꯆꯥꯏꯕꯣ꯫ ꯉꯥꯒ ꯆꯥꯗꯦ꯫ ꯄꯥꯝꯖꯕ ꯏꯔꯣꯟꯕ, ꯃꯅꯥ ꯃꯁꯤꯡ ꯆꯤꯛꯄꯁꯦ ꯄꯄꯟ ꯌꯥꯝ ꯄꯥꯝꯖꯔꯦ ꯅꯠꯇ꯭ꯔꯥ? ꯉꯥꯒ ꯂꯥꯒꯤꯗꯣ꯫ ꯌꯥꯝ ꯄꯥꯝꯃꯦ꯫ ꯀꯌꯥꯝ ꯐꯖꯔꯦꯁꯦ꯫ ꯃꯥꯟꯙꯧꯅ ꯁꯤ ꯁꯣꯏ ꯂꯣꯏꯔꯦ꯫ ꯄꯄꯟꯅ ꯌꯥꯝ ꯀꯨꯞꯅ ꯁꯣꯏꯔꯦ ꯌꯦꯡꯉꯨ ꯁꯤꯡꯁꯦ꯫ ꯄꯄꯟꯒꯤ ꯀ꯭ꯋꯥꯗꯤꯅꯦ ꯐꯖꯅ ꯀꯨꯞꯄꯤ, ꯄꯨꯔꯥ ꯄꯥꯎꯗꯔ ꯌꯣꯠꯄ ꯌꯥꯔꯦ꯫ ꯄꯄꯟꯅ ꯀ꯭ꯋꯥ ꯆꯥꯕꯁꯦ ꯀꯨꯞꯄꯗ꯫ ꯑꯗꯣ ꯍꯥꯎꯅ ꯇꯧꯅ ꯆꯞꯄ ꯆꯥꯔꯤꯃꯤ ꯄꯄꯟ꯫ ꯁꯤꯅ ꯌꯦꯅꯝ ꯕꯣꯔꯥꯅꯤ꯫ ꯀꯩꯅꯣꯁꯦ ꯑꯩꯈꯣꯏ ꯁꯅꯥ ꯈꯥꯃꯦꯟ ꯆꯥꯗꯕꯒꯤ, ꯈꯥꯃꯦꯟ ꯆꯥ ꯌꯥꯗꯕꯩ ꯕꯣꯔꯥꯁꯨ ꯍꯧꯒꯠꯂꯦ꯫ ꯑꯩꯈꯣꯏ ꯃꯊꯦꯜꯁꯤ ꯂꯣꯏꯕꯨꯗꯤ ꯂꯣꯏꯔꯦ꯫ ꯁꯤ ꯍꯧꯔꯒ ꯂꯣꯏꯔꯦ꯫ ꯑꯇꯩ ꯂꯣꯏꯅ ꯔꯦꯗꯤ ꯑꯣꯏꯔꯦ꯫ ꯈꯥꯏꯅ ꯈꯣꯠꯅ ꯑꯥꯗ ꯆꯠꯂꯒ ꯆꯥꯅꯔꯅꯤ꯫ ꯁꯤꯡꯖꯨ, ꯊꯨꯝꯗꯣ꯫ ꯁꯥꯏꯌꯦ꯫ ꯁꯤꯡꯖꯨꯁꯦ ꯅꯨꯡꯁꯥꯗ ꯐꯧꯔꯨꯕꯩ ꯁꯥꯔꯦ꯫ ꯁꯤꯡꯖꯨꯁꯦ ꯏꯁꯄꯤꯁꯦꯜꯅꯤ꯫ ꯉꯁꯤꯒꯤꯁꯤꯅ ꯑꯃꯨꯛꯅꯦ, ꯅꯍꯥꯟꯉꯩ ꯆꯥꯗꯕ ꯃꯑꯣꯡꯅꯤ꯫ ꯁꯤꯡꯒ ꯍꯥꯞꯄꯦ, ꯃꯣꯔꯣꯛꯁꯨ ꯁꯨꯔꯦ, ꯑꯗꯨꯒ ꯃꯥꯟꯗꯣ ꯆꯅꯥ ꯈꯔꯁꯨ ꯁꯨꯖꯟꯈꯤꯕ꯭ꯔꯣ? ꯆꯅꯥ ꯈꯔꯁꯨ ꯁꯨꯔꯦ, ꯍꯥꯞꯄꯦ꯫ ꯑꯗ ꯉꯁꯥꯏ ꯕꯦꯁꯣꯟꯗꯣ ꯐꯖꯅ ꯉꯧꯈ꯭ꯔꯦ, ꯑꯗꯣ ꯚꯤꯗꯤꯑꯣꯒ ꯂꯧꯍꯧꯗ꯭ꯔꯦ ꯕꯦꯁꯣꯟꯗꯣ꯫ ꯆꯥꯛꯈꯨꯝꯁꯦ ꯁꯥꯕꯅ ꯂꯣꯏꯔꯦꯕ, ꯑꯗꯨꯅ ꯊꯣꯡ ꯊꯥꯛꯄꯒ ꯚꯤꯗꯤꯑꯣꯒ ꯂꯧꯗ꯭ꯔꯦ꯫ ꯁꯤꯒ ꯇꯣꯠꯊꯈꯤꯗꯣꯔꯦ ꯃꯥꯟꯗꯧ ꯍꯧꯖꯤꯛ꯫ ꯁꯤꯡ ꯍꯥꯞꯄꯤ, ꯍꯥꯎꯒꯗꯧꯗꯤ ꯃꯥꯜꯂꯤ꯫ ꯁꯤꯡꯁꯦ ꯍꯥꯎꯗꯤ ꯍꯥꯎꯕꯅꯤ ꯃꯥꯟꯗꯧ ꯅꯠꯇ꯭ꯔꯥ? ꯃꯅꯝ ꯅꯨꯡꯁꯤꯅꯅꯦ꯫ ꯄꯄꯅ ꯑꯩꯈꯣꯏꯒꯤ ꯉꯥꯔꯤ ꯇꯣꯉꯥ ꯌꯥꯎꯗꯕꯤ ꯃꯦꯔꯥꯃꯦꯁꯇꯗꯤ ꯁꯤꯡꯁꯦ ꯍꯥꯎꯗꯣꯏꯅꯦ ꯍꯥꯏ, ꯁꯤꯡ ꯍꯥꯞꯄꯣ ꯍꯥꯏꯅ꯫ ꯑꯍꯥꯟꯕ ꯃꯔꯥꯒꯗꯣ ꯀꯩꯅꯣ ꯇꯧꯗ꯭ꯔꯦ꯫ ꯀꯔꯤ ꯍꯥꯏꯒꯦ, ꯀꯨꯞꯈ꯭ꯔꯦ ꯐꯖꯅ꯫ ꯇꯣꯅꯤꯡꯈꯣꯛ ꯃꯔꯥꯒꯗꯣ ꯄꯨꯔꯥ ꯀꯨꯞꯅ ꯁꯣꯏꯈꯔꯦ꯫ ꯍꯥꯎꯔꯅꯤ꯫ ꯁꯤꯒ ꯂꯩꯔꯦ ꯃꯥꯟꯙꯧꯒꯤ ꯁꯤꯡꯖꯨꯁꯦ꯫ ꯉꯁꯤ ꯁꯤꯡꯖꯨꯁꯤꯅ ꯑꯣꯇꯣꯉꯥ ꯍꯥꯞꯇꯕꯤꯅꯤ꯫ ꯕꯦꯁꯣꯟꯅ ꯇꯧꯅ ꯇꯧꯔꯦ꯫ ꯑꯣꯇꯣꯉꯥ ꯌꯥꯎꯗꯕꯤꯗ ꯕꯦꯁꯣꯟꯒ ꯆꯅꯥꯒ ꯇꯧꯔꯒ꯫ ꯌꯥꯏ, ꯍꯥꯎꯔꯦ꯫ ꯁꯤꯡ ꯌꯥꯎꯕꯗꯨꯅꯅꯦ, ꯃꯣꯔꯣꯛꯁꯨ ꯁꯤꯡ ꯌꯥꯝ ꯌꯥꯎꯕꯅꯤꯅ꯫ ꯍꯥꯞꯇ꯭ꯔꯦ꯫ ꯆꯨꯝꯃꯤꯅꯦ꯫ ꯃꯣꯔꯣꯛ ꯌꯥꯝ ꯍꯥꯞꯇ꯭ꯔꯤ꯫ ꯁꯤꯡꯁꯨ ꯆꯨꯝꯃꯤ, ꯆꯨꯝꯃꯤ꯫ ꯍꯥꯞꯄꯤ꯫ ꯁꯤꯡꯁꯨ ꯑꯁꯥꯕꯤꯅꯤꯗꯅ꯫ ꯅꯨꯡꯁꯨꯛ ꯂꯩꯇ꯭ꯔꯕꯣ? ꯀꯩꯅꯣꯗꯤ, ꯅꯨꯡꯁꯨꯛ ꯂꯣꯏꯈ꯭ꯔꯦ꯫ ꯊꯨꯝ ꯌꯥꯔꯗ꯭ꯔꯥ ꯃꯥꯟꯗꯧ ꯌꯥꯔꯦ, ꯂꯧꯔꯤꯗꯨꯅ? ꯌꯥꯔꯦ꯫ ꯉꯁꯤꯁꯦ ꯕꯦꯁꯣꯟꯅ ꯈꯔ ꯅꯝꯍꯜꯂꯦ꯫ ꯉꯁꯤꯒꯤ ꯁꯤꯡꯖꯨꯁꯦ ꯑꯣꯇꯣꯉꯥ ꯌꯥꯎꯗꯕꯤ, ꯕꯦꯁꯣꯟꯒ ꯆꯅꯥꯒꯅ꯫ ꯅꯨꯡꯁꯨꯛ ꯍꯥꯞꯄꯗꯤ ꯍꯥꯎꯅꯤ ꯅꯠꯇ꯭ꯔꯥ ꯃꯥꯟꯗꯧ? ꯅꯨꯡꯁꯨꯛ ꯂꯩꯇ꯭ꯔꯦ꯫ ꯅꯨꯡꯁꯨꯛꯇꯣ ꯂꯩꯇ꯭ꯔꯦ꯫ ꯑꯩꯈꯣꯏ ꯅꯍꯥꯟꯃꯨꯛꯀꯤꯗꯣ ꯖꯤꯔꯤꯗꯩꯔ ꯀꯩꯅꯣ ꯂꯧꯔꯛꯈꯤꯕꯅꯤ ꯅꯠꯇ꯭ꯔꯥ ꯃꯥꯟꯗꯧ, ꯂꯣꯏꯈꯤꯕꯗꯣ? ꯂꯣꯏꯈ꯭ꯔꯦ꯫ ꯑꯩꯈꯣꯏꯒꯤ ꯌꯨꯝꯒꯤ ꯁꯤꯡꯖꯨꯁꯦ ꯃꯥꯟꯗꯧꯅ ꯇꯧꯕꯗꯨꯅ ꯈ꯭ꯋꯥꯏꯗꯒꯤ ꯍꯥꯎꯔꯦ꯫ ꯑꯩꯈꯣꯏꯅ ꯌꯧꯔꯣꯏꯗ, ꯑꯩꯈꯣꯏꯒꯤꯗꯤ ꯅꯍꯥꯔꯣꯜꯒꯤ ꯈꯨꯠꯁꯦꯝꯅꯤ꯫ ꯑꯩꯈꯣꯏꯅ ꯁꯦꯝꯈ꯭ꯔꯗꯤ ꯀꯩꯅꯣ ꯇꯧꯋꯦ, ꯈꯔ ꯄꯧꯅ ꯂꯥꯛꯑꯦ꯫ ꯁꯨꯃꯥꯏꯅ ꯌꯥꯝ ꯀꯨꯞꯅ ꯁꯨꯃꯥꯏꯅ ꯇꯧꯕꯁꯦ ꯉꯝꯁꯟꯗꯦꯕ꯫ ꯂꯣꯏꯔꯦ꯫ ꯂꯤꯛꯂꯤ ꯇꯦꯡꯀꯣꯠ ꯑꯝꯇꯪ ꯄꯨꯔꯛꯑꯣ꯫ ꯂꯤꯛꯂꯤ꯫ ꯍꯥꯞꯄꯤꯒꯦ꯫ ꯂꯤꯛꯂꯤꯒꯤ꯫ ꯄꯨꯡꯂꯣꯏ ꯂꯣꯏꯔꯦ꯫ ꯇꯦꯡꯀꯣꯠꯇ ꯇꯧꯔꯒ ꯄꯨꯔꯁꯤ꯫ ꯄꯨꯡꯂꯣꯏ ꯂꯣꯏꯔꯦ ꯃꯌꯥꯝ ꯒꯨꯅꯥꯒꯁꯦ꯫ ꯌꯥꯔꯕ? ꯃꯨꯊꯠꯂꯣ꯫ ꯃꯥꯏ ꯃꯅꯤꯟꯗꯨꯅꯅꯦ, ꯑꯗꯨꯝ ꯉꯥꯡꯁꯤꯟꯈꯤꯗꯧꯔꯕꯅꯤ꯫ ꯃꯨꯊꯠꯂꯒꯦ ꯑꯗꯨꯗꯤ꯫ ꯀꯩꯒꯤꯅꯣ ꯍꯥꯏꯁꯤ ꯃꯥ ꯀꯨꯏꯅ ꯊꯝꯃꯒꯅꯦ, ꯁꯤꯒ ꯄꯨꯔꯁꯤ ꯈꯔ꯫ ꯄꯨꯡꯃꯨ ꯃꯨꯈꯤꯅꯦꯕ꯫ ꯁꯤꯒ ꯄꯨꯔꯁꯤ ꯄꯄꯥ ꯍꯣꯏꯒꯤ꯫ ꯄꯨꯊꯣꯛꯑꯣ꯫ ꯉꯥ ꯊꯥꯎꯁꯦ ꯄꯄꯥ ꯄꯥꯝꯕꯅꯦꯅ ꯑꯃꯨꯛꯀ ꯁꯤꯃꯨꯛ ꯁꯥꯍꯜꯂꯒ ꯇꯧꯔꯦ꯫ ꯃꯊꯦꯜꯁꯤꯗꯤ ꯉꯁꯤ ꯃꯁꯤꯡꯒ ꯊꯤꯔꯨꯗꯦ, ꯈꯨꯖꯥꯝ ꯑꯃ ꯑꯣꯏꯔ ꯃꯥꯜꯂꯦ꯫ ꯃꯊꯦꯜ ꯖꯥꯝ ꯑꯃ ꯃꯥꯜꯂꯦ ꯃꯌꯥꯝ꯫ ꯆꯥꯔꯝꯗꯥꯏꯗ ꯈꯪꯉꯅꯤ ꯃꯊꯦꯜ ꯀꯌꯥꯅꯣ, ꯒ꯭ꯌꯥꯟꯒ ꯇꯥꯗ꯭ꯔꯦꯗ꯫ ꯀꯩꯅꯣꯅꯦ, ꯑꯣꯂꯥꯡꯗꯥꯗꯤ ꯉꯁꯝ ꯐꯨꯟꯕ ꯐꯨꯔꯤꯠꯀ ꯂꯤꯠꯂꯤ ꯑꯉꯥꯡꯁꯦ꯫ ꯑꯩꯈꯣꯏ ꯉꯁꯤ ꯃꯊꯦꯜ ꯁꯤꯗ ꯂꯩꯔꯦ ꯃꯌꯥꯝ꯫ ꯁꯤꯒ ꯁꯤꯡꯖꯨ ꯂꯩꯔꯦ, ꯏꯁꯄꯤꯁꯦꯜꯗꯣ꯫ ꯈꯥꯃꯦꯟ ꯕꯣꯔꯥ ꯂꯩꯔꯦ, ꯑꯗꯨꯒ ꯕꯣꯔꯥꯗꯣ ꯂꯩꯔꯦ꯫ ꯕꯣꯔꯥꯒ ꯑꯆꯥꯔꯒ, ꯑꯗꯣ ꯃꯊꯦꯜꯁꯦ ꯍꯤꯟꯖꯥꯡꯒ ꯊꯥꯔꯒ ꯃꯉꯥ ꯑꯣꯏꯔꯦ ꯅꯣꯡꯃꯥꯏꯖꯤꯡ ꯅꯨꯃꯤꯠꯁꯤꯗ꯫ ꯑꯗꯣ ꯃꯥ ꯁꯤ ꯁꯅꯥꯅ ꯁꯤꯁꯨ ꯆꯥꯎ ꯍꯥꯏ, ꯁꯤꯒ ꯑꯣꯏꯔꯗꯤ ꯇꯔꯨꯛꯄꯨ ꯁꯨꯔꯅꯤꯅꯦ꯫ ꯍꯥꯎꯕ꯭ꯔꯣ? ꯆꯥꯔꯒꯦ꯫ ꯕꯣꯔꯥ ꯍꯥꯞꯄꯝꯃꯦ ꯃꯥꯟꯗꯧꯒꯤ꯫ ꯄꯥꯄꯥ, ꯍꯥꯎꯕ꯭ꯔꯣ? ꯍꯥꯎꯋꯦ, ꯍꯥꯎꯋꯦ꯫ ꯈꯥꯏꯔꯒ ꯃꯊꯦꯜꯗꯣ ꯂꯣꯏ ꯆꯥꯅꯁꯤ ꯉꯝꯕꯣ꯫ ꯑꯩ ꯀꯩꯅꯣ, ꯑꯂꯨ ꯕꯖꯥꯔꯗꯒꯤ, ꯈꯥꯃꯦꯟ ꯕꯖꯥꯔꯗꯒꯤ ꯍꯧꯔꯦ ꯂꯥꯟ꯫ ꯍꯧꯔꯕꯣ? ꯍꯥꯎꯕ꯭ꯔꯣ? ꯍꯥꯎꯋꯦ꯫ ꯈꯥꯃꯦꯟ ꯕꯣꯔꯥꯁꯦ ꯄꯥꯝꯕꯅꯤ꯫ ꯄꯄꯥꯁꯨ ꯄꯥꯝꯃꯤ, ꯃꯥꯟꯙꯧ ꯄꯥꯝꯃꯤ, ꯄꯄꯟ ꯄꯥꯝꯃꯤ, ꯁꯅꯥꯁꯨ ꯌꯥꯝ ꯄꯥꯝꯖꯩ, ꯆꯥ ꯌꯥꯗꯕꯅꯤꯅ ꯅꯨꯡꯉꯥꯏꯇꯦ꯫ ꯕꯣꯔꯥ ꯃꯆꯥ꯫ ꯅꯍꯥꯟ ꯊꯔꯣꯏ ꯊꯣꯡꯕꯗ꯫ ꯅꯍꯥꯟ ꯊꯔꯣꯏ ꯊꯣꯡꯕꯗ ꯍꯥꯎꯕ꯭ꯔꯥꯅ ꯍꯪꯕꯤꯅ ꯃꯤ ꯂꯩꯇꯗꯅ ꯐꯣꯟ ꯇꯧꯔ ꯍꯪꯉꯤꯅꯦ꯫ ꯅꯉꯣꯟꯗꯁꯨ ꯐꯣꯟ ꯇꯧꯔꯤꯃꯦ, ꯅꯪꯅ ꯐꯣꯟ ꯊꯥꯡꯒꯠꯂꯛꯇꯦ꯫ ꯑꯩ ꯆꯥꯛ ꯆꯥꯕ ꯐꯝꯃꯤꯕ, ꯐꯣꯟꯅ ꯔꯨꯝꯗ ꯂꯩꯍꯧꯔꯦ꯫ ꯐꯝꯕꯒ ꯆꯥꯗ꯭ꯔꯤ ꯅꯪ꯫ ꯑꯗꯨꯒ ꯔꯨꯝꯗ ꯐꯣꯟ ꯂꯩꯍꯧꯔꯦ꯫ ꯊꯔꯣꯏ ꯊꯣꯡꯕꯗ ꯀꯅꯥꯝ ꯍꯪꯕꯤꯗꯦ꯫ ꯅꯨꯡꯁꯤꯗꯕꯤꯁꯨ ꯆꯪꯈ꯭ꯔꯦ, ꯅꯪꯁꯨ ꯆꯪꯈ꯭ꯔꯦ, ꯂꯣꯏ ꯆꯪꯈ꯭ꯔꯦ꯫ ꯑꯩꯈꯣꯏ ꯆꯥ ꯂꯩꯍꯧꯔꯦ ꯊꯔꯣꯏ꯫ ꯕꯕꯥ, ꯍꯥꯎꯕ꯭ꯔꯅꯦ, ꯍꯥꯎꯕ꯭ꯔꯅꯦ ꯍꯪꯕꯗ ꯃꯤ ꯂꯩꯇ꯭ꯔꯦ꯫ ꯑꯩꯈꯣꯏ ꯃꯁꯦꯟ ꯑꯗꯨꯝ ꯌꯦꯡꯅ ꯂꯩꯔꯦ꯫ ꯑꯗꯣ ꯃꯗꯨꯒꯤ ꯐꯣꯟꯗ ꯍꯪꯅꯔꯦ ꯑꯗꯨꯝ꯫ ꯆꯥꯔꯒꯦ, ꯆꯥꯔꯒꯦ꯫ ꯑꯣ, ꯀꯩꯗꯧꯔꯒꯦ? ꯂꯥꯡꯒꯦ, ꯂꯥꯡꯒꯦ꯫ ꯆꯥꯛꯁꯦ ꯌꯥꯝꯃꯤ꯫ ꯅꯪ ꯆꯥꯛ ꯍꯥꯞꯄꯝꯃꯨꯔꯥ? ꯆꯥꯛ ꯍꯥꯞꯅꯔꯝꯒꯗ꯭ꯔꯥ? ꯆꯥꯛ ꯆꯥꯐꯝꯒꯦ? ꯅꯪ ꯂꯩꯔꯤꯕ ꯆꯥꯛꯇꯣ? ꯑꯩ ꯆꯥꯛꯁꯦ ꯌꯥꯝꯃꯤ꯫ ꯑꯩ ꯇꯦꯡꯀꯣꯠꯇ ꯄꯨꯔꯛꯑꯦ, ꯍꯥꯞꯆꯤꯟꯈ꯭ꯔꯦ ꯑꯩꯅ꯫ ꯅꯣꯏ ꯀꯩꯅꯣ, ꯃꯃꯥꯡꯗꯒꯤ ꯆꯥꯛ ꯄꯤꯖꯔꯝꯕꯁꯦ꯫ ꯑꯗꯨꯝ ꯊꯝꯃꯒꯦ꯫ ꯈꯣꯝ ꯄꯤꯊꯔꯦ, ꯈꯣꯝ ꯄꯤꯊꯔꯦ꯫ ꯁꯪꯒꯣꯝ ꯄꯤꯊꯔꯦ꯫ ꯇꯨꯝꯈ꯭ꯔꯦ ꯃꯥ꯫ ꯍꯧꯖꯤꯛꯇ ꯍꯧꯒꯠꯂꯛꯏ꯫ ꯑꯩ ꯀꯩꯅꯣ ꯂꯩꯇ꯭ꯔꯦꯅ, ꯇꯥꯆꯧ ꯂꯩꯇ꯭ꯔꯦꯅ꯫ ꯃꯅꯥꯛꯇ ꯀꯨꯜꯂꯨꯔꯤꯗꯨꯗꯤ꯫ ꯇꯥꯆꯧ ꯂꯩꯇꯦ꯫ ꯇꯥꯆꯧ ꯂꯩꯇꯕꯒꯤꯅꯤ꯫ ꯉꯁꯥꯏꯅ ꯍꯧꯒꯠꯂꯦ, ꯂꯧꯈꯠꯂꯒ ꯅꯤꯡꯕꯥꯟꯗ ꯄꯣꯞ ꯄꯣꯞ ꯇꯧꯔ ꯑꯃꯨꯛ ꯍꯤꯞꯍꯜꯂꯤ꯫ ꯄꯥꯛꯅ ꯄꯨꯡꯆꯣꯠ ꯆꯣꯠꯂꯤꯅꯦ꯫ ꯈꯣꯡ ꯈꯨꯕꯩꯁꯨ ꯌꯥꯗ꯭ꯔꯦ, ꯁꯅꯥꯁꯨ ꯑꯩꯁꯨ꯫ ꯁꯤꯗꯤ ꯀꯥꯞꯄꯗ ꯀꯩꯗꯧꯗꯣꯏꯕ ꯈꯪꯗꯦ꯫ ꯑꯣꯟꯂꯥꯏꯟꯗꯒꯤ ꯈꯣꯡ ꯑꯃꯃꯝ ꯂꯧꯕꯅꯤꯅ꯫ ꯈꯣꯡ ꯅꯠꯇꯦ, ꯄꯥꯏꯈꯠꯄꯤ ꯌꯥꯕꯤ ꯂꯧ꯫ ꯅꯣꯏ ꯐ꯭ꯂꯤꯞꯀꯥꯔꯠꯇ ꯑꯃꯃꯝ ꯂꯧꯕꯤꯅꯤ꯫ ꯄꯥꯏꯈꯠꯄꯤ꯫ ꯈꯣꯡ ꯅꯥꯔꯦ ꯐꯖꯅ꯫ ꯑꯩꯗꯤ ꯕꯦꯜ ꯃꯌꯥꯝ ꯑꯣꯔꯗꯔ ꯇꯧꯈ꯭ꯔꯦ꯫ ꯕꯦꯜ ꯃꯌꯥꯝ ꯍꯥꯏꯁꯤꯅꯤ ꯅꯪꯁꯨꯕ꯫ ꯀꯥꯏ ꯀꯥꯏ ꯐꯥꯗꯣꯏꯕ? ꯃꯈꯣꯡꯗ ꯐꯥꯕꯩꯗꯣ꯫ ꯈꯣꯡꯄꯥꯛ ꯐꯥꯕꯩ ꯂꯩꯕꯅꯤ꯫ ꯑꯩꯁꯨ ꯌꯦꯡꯉꯝꯃꯤꯅꯤꯅꯦ, ꯈꯣꯡꯅꯤꯡ ꯅꯥꯕꯒꯤ ꯈꯣꯠꯄꯒꯤ꯫ ꯈꯨꯅꯤꯡꯒꯤ ꯕꯦꯜ꯫ ꯃꯥꯏ ꯕꯣꯔꯥꯁꯦ ꯀꯩꯅꯣ ꯇꯧꯕ ꯋꯥꯠꯂꯤ꯫ ꯖꯦꯔꯝ ꯕꯣꯔꯥꯅꯤ꯫ ꯀꯦꯝꯁꯟꯕ ꯋꯥꯠꯂꯤ꯫ ꯀꯦꯝꯁꯟꯕ ꯋꯥꯠꯂꯤꯗ꯫ ꯌꯥꯝ ꯀꯨꯏꯅ ꯉꯧꯗ꯭ꯔꯦ꯫ ꯆꯥꯛ ꯂꯥꯝꯃꯟꯗꯅ꯫ ꯊꯦꯡꯁꯨ ꯊꯦꯡꯉꯦꯅ꯫ ꯑꯗꯨ ꯂꯣꯏꯔꯒ ꯚꯨꯅꯥ ꯑꯃꯨꯛ ꯇꯧꯗꯣꯔꯤ꯫ ꯚꯨꯅꯥꯁꯦ ꯃꯨꯜꯂꯨ ꯌꯥꯗꯦ, ꯃꯨꯜꯂꯨ ꯌꯥꯗꯦ꯫ ꯂꯥꯁꯇ ꯇꯧꯔꯕ꯫ ꯅꯣꯡꯃꯥꯏꯖꯤꯡꯒꯤ ꯃꯊꯦꯜꯅꯤ꯫ ꯅꯣꯏ ꯄꯪꯉꯤ ꯀꯩꯅꯣ, ꯚꯨꯅꯥꯗꯣ ꯅꯣꯏ ꯀꯩꯅꯣꯅꯦ, ꯁꯨꯃꯥꯡꯗ ꯊꯣꯡꯉꯝꯒꯅꯤ ꯑꯗꯨꯗꯤ꯫ ꯃꯊꯦꯜ ꯂꯥꯝꯗ꯭ꯔꯤꯕ꯫ ꯄꯨꯈꯝ ꯑꯃ ꯊꯝꯃ ꯁꯨꯃꯥꯡꯗ ꯊꯣꯡꯉꯗꯤ ꯍꯥꯏꯕ꯫ ꯅꯣꯏ ꯊꯥꯡꯒꯠꯄ ꯉꯝꯗ꯭ꯔꯣ? ꯍꯥꯎꯏ ꯁꯤꯡꯖꯨ꯫ ꯍꯥꯎꯋꯦ꯫ ꯍꯥꯎꯋꯦ ꯁꯤꯡꯖꯨꯁꯦ꯫ ꯍꯥꯎꯋꯦ꯫ ꯁꯤꯡꯗꯣ꯫ ꯁꯤꯡꯒꯤ ꯃꯅꯝꯗꯨꯁꯨ ꯐꯖꯅ ꯅꯝꯃꯦ꯫ ꯁꯤꯡꯖꯨꯗ ꯁꯥꯏꯐꯝ ꯌꯥꯎꯗ꯭ꯔꯦ꯫ ꯍꯥꯎꯔꯤꯕꯣ꯫ ꯈꯪꯉꯕ ꯃꯥꯗꯣ? ꯐꯖꯅ ꯁꯤꯡꯖꯨꯗ ꯑꯣꯏꯅꯝꯅ ꯁꯥꯏꯐꯝ ꯌꯥꯎꯗ꯭ꯔꯦ ꯍꯥꯏꯕ, ꯂꯩꯒꯗꯕ꯫ ꯍꯥꯎꯋꯦ, ꯍꯥꯎꯋꯦ꯫ ꯁꯤꯡꯖꯨ ꯍꯥꯏꯗꯣ ꯄꯪꯅ ꯆꯥ ꯍꯥꯎꯋꯦ꯫ ꯉꯝꯗꯦ꯫ ꯁꯤꯡꯖꯨ ꯍꯥꯏꯁꯦ ꯃꯆꯜ, ꯀꯩ ꯍꯥꯏꯒꯦ? ꯄꯪꯅ ꯆꯥ ꯉꯝꯗꯦ꯫ ꯄꯪꯅ ꯇꯧ ꯉꯝꯗꯦ꯫ ꯄꯪꯅ ꯇꯧ ꯉꯝꯗꯦ꯫ ꯀꯨꯏꯅꯁꯨ ꯆꯪꯉꯤ꯫ ꯃꯔꯣꯏ ꯃꯔꯥꯡꯁꯨ ꯃꯊꯦꯜ ꯌꯥꯝꯃꯟꯈꯤꯅ ꯀꯣꯛ ꯁꯨꯕꯣꯏ ꯉꯥꯎꯕꯅꯦ꯫ ꯁꯨꯗꯕꯣꯏ ꯇꯧꯕꯅꯤꯅ꯫ ꯈꯪ ꯈꯪꯗꯦ꯫ ꯅꯪ ꯂꯧꯗ꯭ꯔꯕꯣ? ꯊꯥꯎꯗꯨꯅꯤ ꯈꯥꯔꯣꯏꯗꯣ ꯑꯃꯨꯛ꯫ ꯍꯣꯏ꯫ ꯑꯩ ꯆꯥꯐꯝ ꯈꯪꯗꯦ ꯑꯗꯨꯗꯤ꯫ ꯁꯤꯗꯤ ꯈꯥꯏ, ꯑꯩ ꯆꯥꯏ, ꯅꯪꯁꯨ ꯈꯪꯉꯤꯕꯣ꯫ ꯊꯥꯖꯗꯕ ꯃꯥꯜꯂꯦ꯫ ꯕꯥꯔꯣꯒ ꯃꯈꯨꯝ ꯅꯥꯉꯩꯅꯤ ꯍꯣꯠꯅꯖꯔꯤꯅꯤ꯫ ꯍꯥꯎꯏ꯫ ꯃꯣꯏꯁꯦ ꯀꯥꯡꯁꯣꯏꯁꯦ꯫ ꯁꯤꯡ, ꯏꯃꯥꯏ ꯄꯦꯝꯃ, ꯁꯤꯡ ꯃꯅꯥ ꯂꯩ꯫ ꯍꯥꯎꯋꯦ꯫ ꯍꯥꯎꯅꯤ꯫ ꯅꯪꯒꯤ ꯆꯥꯅ ꯄꯣꯠꯇꯩ ꯉꯥꯛꯇ ꯉꯥꯏꯔꯦ꯫ ꯁꯤꯅ ꯕꯣꯔꯥꯅꯤ꯫ ꯈꯥꯃꯦꯟ ꯂꯩꯔꯦ ꯇꯣꯉꯥꯟꯅ꯫ ꯆꯥꯛ ꯎꯗ꯭ꯔꯦ ꯅꯪ꯫ ꯆꯥꯅ ꯄꯣꯠꯇꯩ ꯉꯥꯛꯇ ꯉꯥꯏꯔꯦ꯫ ꯉꯁꯤꯗ ꯂꯣꯏ ꯑꯩ ꯄꯨꯛ ꯍꯥꯞꯆꯜꯂꯦ꯫ ꯊꯜꯂꯦꯅꯦ꯫ ꯈꯔ ꯁꯤꯟꯗꯣꯏꯗꯨꯅꯅꯦ꯫ ꯆꯟꯗꯔꯦ, ꯃꯐꯝ ꯊꯝꯐꯝ ꯂꯩꯇꯔꯦ꯫ ꯈꯥꯃꯦꯟ ꯄꯤꯔꯛꯄ꯭ꯔꯥ? ꯈꯥꯃꯦꯟ ꯆꯥꯝꯅꯤ ꯃꯉꯥ ꯁꯥꯗꯦꯅꯦ꯫ ꯈꯨꯍꯥꯎ ꯑꯃ꯫ ꯕꯖꯥꯔꯗ ꯍꯥꯎꯋꯦ, ꯂꯣꯏ ꯍꯥꯎꯋꯦ꯫ ꯂꯣꯏ ꯍꯥꯎꯋꯦ꯫ ꯀꯅꯥꯁꯨ ꯌꯥꯎꯔꯣꯏ꯫ ꯉꯁꯥꯏ ꯚꯥꯏ꯫ ꯃꯇꯣꯡ ꯍꯥꯞꯇꯦ ꯉꯁꯤ ꯁꯤꯡꯖꯨꯁꯦ꯫ ꯁꯤꯡꯖꯨꯁꯦ ꯍꯣꯇꯦꯜ ꯍꯥꯏꯕꯁꯨ ꯌꯥꯔꯦ꯫ ꯃꯌꯥꯝ ꯌꯥꯝ ꯋꯥꯅ ꯄꯨꯕꯤꯔꯛꯄꯗꯩ ꯆꯥ ꯐꯪꯉꯦ꯫ ꯄꯥꯏꯁꯤ, ꯄꯥꯏꯁꯤ, ꯄꯥꯏ, ꯄꯥꯏ꯫ ꯏꯅꯦꯅꯁꯨ꯫ ꯄꯥꯏ, ꯄꯥꯏ꯫ ꯄꯄꯥ, ꯀꯩ ꯍꯥꯄꯛꯀꯅꯤ? ꯈꯥꯃꯦꯟ ꯄꯤꯔꯛꯎꯔꯥ? ꯃꯣꯟꯗꯣꯟ ꯑꯃꯨꯛꯇꯪ ꯆꯦꯜꯂꯤ꯫ ꯑꯩꯅ ꯍꯥꯏꯕ, "ꯍꯣꯏ, ꯅꯪ ꯅꯃꯥꯏ ꯄꯥꯛꯀꯦ ꯌꯥꯝ ꯆꯠꯂꯨꯅꯨ, ꯅꯪ ꯅꯃꯥꯏ ꯈꯔ ꯄꯥꯛꯏꯗꯣ ꯀꯨꯏꯁꯟꯈꯤꯗꯅ ꯅꯪ ꯅꯥꯀꯣꯡ ꯃꯄꯥ ꯑꯃ ꯀꯥꯆꯤꯟꯃꯨꯛ ꯆꯥꯎꯔꯅꯤ꯫" ꯆꯦꯜꯂꯤ꯫ ꯂꯩꯀꯥꯏꯒꯤꯅꯤ꯫ ꯃꯌꯥꯝ, ꯑꯩꯈꯣꯏ ꯋꯥꯔꯤ ꯑꯃꯁꯨ ꯑꯃꯁꯨ ꯅꯨꯡꯉꯥꯏꯔꯤ, ꯑꯗꯣ ꯚꯤꯗꯤꯑꯣꯁꯦ ꯂꯣꯏꯐꯥꯎ ꯂꯧꯗ꯭ꯔꯦ꯫ ꯑꯗꯨꯝ ꯉꯁꯤꯒꯤ ꯃꯊꯦꯜꯁꯦ ꯇꯔꯦꯠꯃꯛꯁꯨ ꯌꯥꯝ ꯍꯥꯎꯔꯝꯃꯦ, ꯃꯊꯦꯜ ꯇꯔꯦꯠ ꯑꯣꯏꯔꯝꯃꯦ꯫ ꯉꯥ ꯊꯥꯎꯗꯣ ꯈꯥꯗꯦꯅ ꯈꯤꯇꯪ ꯆꯥꯏꯌꯦꯕ, ꯑꯗꯨꯒ ꯆꯝꯐꯨꯠꯇꯨꯒꯤ ꯃꯄꯪ ꯈꯔꯒ ꯇꯧꯅ꯫ ꯑꯗꯣ ꯚꯤꯗꯤꯑꯣꯁꯦ ꯃꯇꯥꯡꯁꯤꯗ ꯑꯗꯨꯝ ꯂꯣꯏꯁꯤꯟꯖꯔꯒꯦ, ꯅꯦꯛꯁ ꯚꯤꯗꯤꯑꯣꯗ ꯐꯪꯅꯔꯁꯦ꯫ Think I've been here before.